ꯃꯌꯥꯝ ꯃꯅꯤꯄꯨꯔ ꯇꯣꯞ ꯆꯦꯅꯦꯜꯗꯒꯤ ꯚꯤꯗꯤꯑꯣ ꯑꯝꯇ ꯑꯞꯗꯦꯠ ꯇꯧꯖꯒꯦ ꯑꯗꯨꯗꯤ ꯁꯤꯒꯤ ꯚꯤꯗꯤꯑꯣꯁꯤ ꯃꯌꯥꯝ ꯏꯝꯐꯥꯜ ꯀꯣꯂꯦꯖꯀꯤ ꯃꯥꯒꯤ ꯑꯦꯄ꯭ꯂꯤꯀꯦꯁꯟ ꯐꯣꯝꯒꯤ ꯃꯇꯥꯡꯗꯅꯤ ꯃꯌꯥꯝ ꯑꯩꯅ ꯑꯞꯂꯣꯗ ꯇꯧꯖꯗꯣꯏꯁꯦꯀꯣ ꯑꯗꯨꯒ ꯃꯔꯨꯑꯣꯏꯅ ꯃꯌꯥꯝ ꯍꯥꯏꯗꯤ ꯀꯣꯃꯦꯟ ꯕꯣꯛꯁꯇ ꯌꯥꯝ ꯂꯥꯛꯑꯦꯕ ꯍꯥꯏꯗꯤ ꯏꯝꯐꯥꯜ ꯀꯣꯂꯦꯖꯀꯤ ꯐꯣꯝ ꯊꯥꯈ꯭ꯔꯕ ꯊꯥꯗ꯭ꯔꯤꯕ꯭ꯔꯥ ꯑꯗꯨꯒꯤ ꯚꯤꯗꯤꯑꯣ ꯁꯦꯝꯃꯛꯑꯣ ꯈꯣꯠꯂꯣ ꯍꯥꯏꯕꯅꯆꯤꯡꯕ ꯃꯌꯥꯝ ꯂꯥꯛꯑꯦ ꯏꯝꯐꯥꯜ ꯀꯣꯂꯦꯖꯀꯤ ꯃꯇꯥꯡꯁꯤꯗ ꯃꯌꯥꯝ ꯀꯣ ꯑꯗꯨꯅ ꯑꯩꯅ ꯚꯤꯗꯤꯑꯣ ꯑꯣꯏꯅ ꯁꯦꯝꯖꯔꯛꯑꯕꯅꯦ ꯍꯥꯏꯗꯤ ꯃꯌꯥꯝ ꯑꯩꯅ ꯁꯨꯝ ꯄꯥꯎ ꯐꯥꯎꯅꯕꯗ ꯐꯣꯟ ꯇꯧꯔ ꯍꯪꯅꯕꯗꯀꯣ ꯍꯧꯖꯤꯛꯀꯤ ꯑꯣꯏꯅꯗꯤ ꯃꯌꯥꯝ ꯐꯣꯝꯁꯤ ꯊꯥꯗ꯭ꯔꯤꯕ ꯏꯝꯐꯥꯜ ꯀꯣꯂꯦꯖꯀꯤ ꯀꯣ ꯏꯝꯐꯥꯜ ꯀꯣꯂꯦꯖꯀꯤ ꯐꯣꯝ ꯊꯥꯗ꯭ꯔꯤ ꯇꯧꯕꯇꯕꯨ ꯅꯨꯃꯤꯠ ꯅꯤꯅꯤ ꯍꯨꯝꯅꯤꯃꯨꯛ ꯂꯩꯔꯒꯗꯤ ꯁꯨꯡꯁꯣꯏ ꯁꯣꯏꯗꯅ ꯐꯣꯝꯁꯤ ꯊꯥꯗꯣꯔꯦꯕ ꯑꯗꯨꯒ ꯍꯦꯛ ꯐꯣꯝꯁꯤ ꯊꯥꯕꯒ ꯃꯌꯥꯝ ꯀꯣ ꯀꯩꯁꯨꯝ ꯈꯟꯕꯤꯒꯅꯨ ꯑꯩ ꯑꯗꯨꯝ ꯑꯞꯗꯦꯠ ꯇꯧꯔꯛꯀꯦ ꯑꯩꯒꯤ ꯌꯨꯇ꯭ꯌꯨꯕ ꯆꯦꯅꯦꯜꯗꯀꯣ ꯃꯅꯤꯄꯨꯔ ꯇꯣꯞ ꯆꯦꯅꯦꯜꯗꯒꯤ ꯚꯤꯗꯤꯑꯣ ꯑꯗꯨꯝ ꯑꯞꯗꯦꯠ ꯇꯧꯖꯔꯛꯀꯦ ꯑꯗꯨꯒ ꯃꯌꯥꯝ ꯑꯗꯨꯝ ꯈꯪꯃꯤꯟꯅꯔꯁꯤꯀꯣ ꯑꯗꯨꯒ ꯃꯥꯒꯤ ꯃꯔꯨꯑꯣꯏꯕꯁꯤꯡꯗꯨꯁꯨ ꯑꯩ ꯂꯣꯏꯅ ꯍꯥꯏꯖꯔꯛꯀꯦ ꯑꯗꯨꯒ ꯃꯦꯟ ꯑꯣꯏꯅ ꯑꯩꯅ ꯁꯤꯒꯤ ꯚꯤꯗꯤꯑꯣ ꯁꯦꯝꯃꯤꯁꯤꯅ ꯃꯌꯥꯝ ꯀꯣ ꯍꯥꯏꯗꯤ ꯃꯥꯒꯤ ꯁꯤꯁꯤꯗ ꯗꯥꯏꯔꯦꯛ ꯏꯝꯐꯥꯜ ꯀꯣꯂꯦꯖꯀꯤ ꯑꯣꯐꯤꯁꯤꯌꯦꯜꯂꯤ ꯋꯦꯕꯁꯥꯏꯠꯅꯦ imfalcollege.nic.in ꯁꯦꯀꯣ ꯑꯗꯨꯗ ꯑꯩꯅ ꯍꯥꯏꯖꯅꯤꯡꯉꯤꯁꯤꯅ ꯃꯌꯥꯝꯁꯤꯒꯤ ꯑꯦꯗꯃꯤꯁꯟ ꯄ꯭ꯔꯣꯁꯤꯗ꯭ꯌꯨꯔ ꯍꯥꯏꯇꯥꯔꯦꯀꯣ ꯃꯥꯏꯁꯤꯗ ꯆꯪꯕꯒꯤ ꯃꯥꯒꯤ ꯀꯔꯤ ꯃꯔꯨꯑꯣꯏꯕꯁꯤꯡꯗꯣ ꯑꯗꯨꯗ ꯍꯧꯖꯤꯛ ꯈꯪꯕ ꯌꯥꯏꯕ ꯃꯌꯥꯝ ꯋꯦꯕꯁꯥꯏꯠꯇ ꯑꯗꯨꯝ ꯌꯥꯎꯋꯦꯕꯀꯣ ꯑꯗꯨ ꯋꯦꯕꯁꯥꯏꯠꯇꯨ ꯌꯦꯡꯅꯕꯒꯤꯗꯃꯛꯇ ꯃꯌꯥꯝ ꯑꯩꯈꯣꯏꯒꯤ ꯂꯦꯐ ꯍꯦꯟ ꯁꯥꯏꯠꯇꯀꯣ ꯑꯦꯗꯃꯤꯁꯟꯁ ꯊꯥꯔꯒ ꯌꯥꯎꯔꯤꯁꯦ ꯑꯦꯗꯃꯤꯁꯟ ꯊꯥꯏꯁꯤꯗ ꯀ꯭ꯂꯤꯛ ꯇꯧꯕꯤꯌꯨ ꯃꯌꯥꯝ ꯁꯤꯒꯤ ꯋꯦꯕꯁꯥꯏꯠꯁꯤꯗ ꯆꯪꯉꯀꯥꯟꯗꯀꯣ ꯑꯦꯗꯃꯤꯁꯟ ꯊꯥꯏꯁꯤꯗ ꯀ꯭ꯂꯤꯛ ꯇꯧꯔꯅꯤ ꯑꯗꯨꯒ ꯑꯇꯣꯞꯄ ꯁꯤ ꯊꯣꯛꯂꯛꯑꯅꯤ ꯌꯦꯡꯉꯣ ꯁꯤꯁꯤꯅ ꯁꯥꯏꯟꯁ ꯁ꯭ꯇ꯭ꯔꯤꯝꯗ ꯆꯪꯕꯒꯤꯗꯤ ꯃꯥꯒꯤ ꯀꯔꯤ ꯏꯂꯤꯖꯤꯕꯤꯂꯤꯇꯤ ꯀ꯭ꯔꯥꯏꯇꯦꯔꯤꯌꯥꯁ ꯀꯔꯤꯅꯣ ꯍꯥꯏꯔꯒꯗꯤ ꯑꯩꯈꯣꯏꯅ 10+2ꯗꯀꯣ ꯁꯥꯏꯟꯁ ꯁ꯭ꯇ꯭ꯔꯤꯝꯗ ꯅꯠꯇ꯭ꯔꯒꯅ ꯑꯇꯣꯞꯄ ꯃꯅꯤꯄꯨꯔ ꯌꯨꯅꯤꯚꯔꯁꯤꯇꯤꯒꯤ ꯃꯈꯥ ꯇꯥꯕ ꯁ꯭ꯀꯨꯜꯁꯤꯡꯗꯒꯤ ꯑꯣꯏꯔꯒꯁꯨ ꯑꯩꯈꯣꯏꯅ ꯀꯩꯅꯣ ꯇꯧꯕ ꯑꯣꯏꯒꯗꯕꯅꯦꯕ 50% ꯃꯥꯔꯛꯁꯦ ꯐꯪꯕ ꯑꯣꯏꯗꯕ 10+2ꯗ 50% ꯃꯥꯔꯛꯁꯦ ꯐꯪꯒꯗꯕꯅꯦꯕ ꯑꯗꯨꯒ ꯃꯣꯏꯒꯤ ꯈꯔ SCꯒꯨꯝꯕ STꯒꯨꯝꯕ OBC ꯀꯣ ꯐꯤꯖꯤꯀꯦꯜ ꯆꯦꯂꯦꯟꯖ ꯑꯣꯔ ꯏꯁꯄꯣꯔꯠ ꯄꯔꯁꯟ ꯃꯣꯏ ꯀꯥꯡꯕꯨꯒꯤꯗꯤ ꯃꯣꯏꯒꯤ ꯆꯍꯤꯁꯦ X ꯔꯤꯂꯦꯛꯁꯦꯁꯟ ꯄꯤꯔꯦꯀꯣ ꯑꯗꯨꯒ ꯃꯣꯏꯒꯤ ꯁꯦꯂꯦꯛꯁꯟ ꯄ꯭ꯔꯣꯁꯤꯗ꯭ꯌꯨꯔꯁꯤꯗ ꯄꯤꯔꯦ ꯃꯥꯔꯛ ꯑꯣꯐ 10 ꯏꯟ ꯑꯦꯗꯃꯤꯁꯟ ꯇꯦꯁꯅꯦ ꯑꯗꯨꯒ ꯃꯥꯔꯛ ꯑꯣꯐ 10 ꯏꯟ ꯗ ꯀ꯭ꯋꯥꯂꯤꯐꯥꯏꯌꯤꯡ 10+2 ꯏꯟ ꯗ ꯁꯕꯖꯦꯛꯁꯤꯗ ꯄꯤꯔꯤꯁꯦ ꯁꯤꯁꯤꯡꯁꯦ ꯃꯌꯥꯝ ꯄꯥꯎ ꯑꯗꯨꯝ ꯗꯥꯏꯔꯦꯛ ꯆꯪꯉꯣ ꯑꯩ ꯗꯥꯏꯔꯦꯛ ꯁꯤꯒꯤ ꯑꯣꯐꯤꯁꯤꯌꯦꯜ ꯋꯦꯕꯁꯥꯏꯠꯁꯦ ꯑꯩ ꯚꯤꯗꯤꯑꯣꯒꯤ ꯗꯤꯁꯀ꯭ꯔꯤꯞꯁꯟꯗ ꯍꯥꯞꯄꯪꯒꯤ ꯂꯤꯡꯛꯁꯦꯀꯣ ꯑꯗꯨ ꯆꯪꯉꯀꯥꯟꯗ ꯃꯣꯏꯒꯤ ꯁꯤꯒꯤ ꯑꯩꯈꯣꯏꯅ ꯍꯥꯏꯗꯤ ꯑꯦꯄ꯭ꯂꯥꯏ ꯇꯧꯕ ꯌꯥꯕ꯭ꯔꯥ ꯌꯥꯗꯕ꯭ꯔꯥ ꯍꯥꯏꯕꯗꯣ ꯍꯧꯖꯤꯛ ꯌꯦꯡꯉꯁꯨ ꯌꯥꯏꯕ ꯐꯣꯝ ꯂꯥꯛꯇ꯭ꯔꯤꯉꯩ ꯃꯃꯥꯡꯗ ꯑꯣꯏꯔꯁꯨꯀꯣ ꯃꯣꯏꯒꯤ ꯁꯤꯒꯤ ꯀꯩꯅꯣꯁꯤ ꯌꯦꯡꯉꯣ ꯃꯌꯥꯝ ꯑꯗꯨꯒ ꯁꯤ ꯑꯦꯗꯃꯤꯁꯟ ꯇꯦꯁꯀꯤ ꯃꯇꯥꯡꯗꯁꯨ ꯁꯤꯗ ꯌꯥꯎꯔꯦꯀꯣ ꯑꯗꯨꯝ ꯌꯦꯡꯉꯣ ꯏꯁꯥꯅ ꯑꯗꯨꯝ ꯃꯔꯨꯑꯣꯏꯕꯁꯤꯡꯁꯦ ꯁꯤꯁꯤꯅ ꯑꯃꯨꯛ ꯑꯥꯔꯠꯁ ꯀꯥꯡꯕꯨꯒꯤꯅꯦ ꯃꯥꯒꯤ ꯏꯂꯤꯖꯤꯕꯤꯂꯤꯇꯤ ꯀ꯭ꯔꯥꯏꯇꯦꯔꯤꯌꯥ ꯃꯥꯒꯤ ꯑꯥꯔꯠꯁ ꯀꯥꯡꯕꯨꯒꯤꯗꯤ 40% ꯃꯥꯔꯛ ꯐꯪꯕ ꯑꯣꯏꯒꯗꯕꯅꯦ ꯀꯣ ꯑꯗꯨꯒ SC ST OBC ꯀꯥꯡꯕꯨꯒꯤꯁꯨ ꯃꯣꯏꯁꯨ ꯑꯦꯛꯁꯇ꯭ꯔꯥ ꯔꯤꯂꯦꯛꯁꯦꯁꯟ ꯂꯣꯏꯅ ꯄꯤꯔꯦ ꯑꯗꯨꯒ ꯁꯦꯂꯦꯛꯁꯟ ꯄ꯭ꯔꯣꯁꯤꯗ꯭ꯌꯨꯔꯅ ꯆꯤꯡꯕꯁꯤꯗ ꯂꯣꯏꯅ ꯍꯥꯏꯔꯦ ꯑꯗꯣ ꯍꯪꯅꯤꯡꯕ ꯈꯣꯠꯅꯤꯡꯕ ꯋꯥꯍꯪ ꯂꯩꯔꯒꯁꯨ ꯃꯌꯥꯝ ꯀꯣꯃꯦꯟ ꯕꯣꯛꯁꯇ ꯍꯥꯏꯔꯛꯑꯣ ꯑꯗꯨꯒ ꯚꯤꯗꯤꯑꯣꯁꯤꯁꯨ ꯌꯥꯝ ꯁꯥꯡꯗꯣꯔꯦ ꯍꯥꯏꯗꯤ ꯐꯣꯝꯁꯨ ꯂꯥꯛꯇꯣꯔꯤꯕꯅꯤꯅꯀꯣ ꯐꯣꯝ ꯍꯦꯛ ꯂꯥꯛꯄꯒ ꯑꯞꯗꯦꯠ ꯇꯧꯖꯔꯛꯀꯦ ꯑꯗꯨꯒ ꯚꯤꯗꯤꯑꯣꯁꯤ ꯁ꯭ꯋꯥꯏꯗ ꯂꯣꯏꯁꯤꯜꯂꯒꯦ ꯃꯌꯥꯝ ꯑꯦꯟ ꯊꯦꯡꯛ ꯌꯨ ꯁꯣ ꯃꯆ ꯒꯥꯏ ꯋꯥꯔꯁꯨ ꯋꯥꯅ ꯉꯥꯏꯃꯤꯟꯅꯔꯁꯤꯀꯣ ꯊꯦꯡꯛ ꯌꯨ ꯕꯥꯏ